ꯉꯔꯥꯡ ꯇꯧꯃꯤꯟꯅ꯫ ꯍꯧꯖꯤꯛꯀꯤꯗꯣ ꯇꯥꯏꯃꯤꯡ ꯆꯥꯟꯅꯗ꯭ꯔꯦ꯫ ꯂꯩꯔꯝ, ꯂꯩꯔꯝ꯫ ꯍꯣꯏꯕ꯫ ꯈꯔ ꯄ꯭ꯔꯦꯛꯇꯤꯁ ꯁꯥꯟꯅꯗ ꯄ꯭ꯔꯦꯛꯇꯤꯁ ꯁꯥꯟꯅꯗ꯭ꯔꯦꯗ꯫ ꯉꯥꯏꯈꯣ, ꯂꯩꯔꯝꯃꯨ꯫ ꯋꯥꯏꯗ꯫ ꯀꯔꯤ? +1꯫ ꯑꯄꯨꯟꯕ ꯁ꯭ꯀꯣꯔ 131, 32꯫ ꯗꯝ ꯗꯝ ꯈꯔ ꯌꯩꯅꯔꯗꯤ꯫ ꯌꯥꯝꯗꯤ ꯌꯥꯝꯗ꯭ꯔꯦ, ꯃꯤ ꯂꯩꯇ꯭ꯔꯤꯁꯤꯅꯗꯤ꯫ ꯑꯣꯚꯔ ꯀꯌꯥ ꯋꯥꯠꯂꯤꯒꯦꯅꯦ? ꯑꯣꯚꯔ 6 ꯈꯛꯇꯪ꯫ ꯑꯄꯨꯟꯕ ꯁ꯭ꯀꯣꯔ 134꯫ ꯁꯤꯔꯦ, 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 ꯁꯤꯔꯦ꯫ ꯋꯥꯏꯗꯀ ꯕꯥꯏꯒ꯫ ꯋꯥꯏꯗꯇ ꯐꯅ ꯌꯥꯝ ꯂꯩꯔꯝꯒꯅꯤ꯫ ꯃꯣꯏ ꯇꯣꯉꯥꯟ ꯇꯣꯉꯥꯟ ꯀꯥꯎꯟ ꯇꯧꯔꯤꯃꯤꯗꯅ꯫ ꯋꯥꯏꯗ ꯐꯅ ꯌꯥꯝꯃꯝꯒꯅꯤ꯫ ꯃꯣꯏ ꯂꯨꯄꯥ 50, 50꯫ ꯆꯩꯁ, ꯃꯥ ꯕꯣꯜ ꯄꯥꯝꯃꯦ꯫ 51꯫ ꯏꯪꯁꯜꯂꯦꯕ꯫ ꯅꯨꯡꯁꯥꯗ ꯉꯥꯏꯍꯥꯛ ꯂꯩꯁꯦ꯫ ꯄꯛꯇ꯭ꯔꯦ꯫ ꯆꯥꯛ ꯂꯥꯝꯁꯜꯂꯦ ꯂꯧꯔ꯫ ꯍꯧꯖꯤꯛ ꯆꯥꯛ ꯆꯥꯔꯛꯄ ꯁꯨꯝꯃꯝꯃꯤ꯫ ꯑꯩ ꯍꯥꯏꯗꯨꯅꯤ, ꯆꯥꯗ꯭ꯔꯗꯤ ꯌꯥꯔꯣꯏꯕ ꯇꯥꯏꯃꯤꯡꯗꯣ꯫ ꯃꯇꯝ ꯌꯥꯝ ꯁꯥꯡꯕ ꯈꯦꯂꯥꯅꯤꯗꯣ꯫ ꯑꯩꯈꯣꯏ ꯌꯦꯡꯉꯨ, ꯅꯪ ꯄꯨꯡ 3ꯐꯥꯎ ꯆꯥꯛ ꯆꯥꯗꯅ ꯂꯩꯕ ꯍꯥꯏꯁꯦ꯫ ꯏꯁ, ꯁꯤꯅꯤꯍꯦ꯫ 150, 100 ꯍꯨꯝꯕꯁꯨ ꯂꯣꯏꯔꯅꯤ꯫ ꯑꯣꯚꯔ ꯀꯌꯥ ꯂꯩꯕ? ꯑꯣꯚꯔ ꯃꯉꯥ, ꯁꯤ ꯂꯣꯏꯔꯒ ꯃꯉꯥ꯫ Okay, okay. ꯑꯥꯏ! ꯌꯥꯍꯧꯗ꯭ꯔꯦ, ꯌꯥꯍꯧꯗ꯭ꯔꯦ꯫ ꯍꯣꯏ, ꯅꯪ ꯑꯩꯈꯣꯏ ꯇꯤꯝꯗ ꯂꯥꯛꯑꯣ꯫ ꯂꯥꯛꯀꯅꯤ, ꯂꯥꯛꯀꯅꯤ꯫ ꯑꯩꯈꯣꯏ ꯇꯤꯝꯗ ꯂꯥꯛꯑꯣ, ꯀꯥꯟꯅꯗꯦ ꯁꯣꯝꯗ ꯅꯠꯇꯦ꯫ ꯍꯟꯗꯛꯀꯤ ꯃꯇꯥꯡꯁꯤꯗꯤ ꯀꯔꯤꯝ ꯇꯥꯏꯅꯕ ꯌꯥꯔꯣꯏ꯫ ꯑꯝꯇꯪꯒ ꯕꯦꯠ ꯄꯥꯏꯖꯒꯦꯕ꯫ ꯏꯄꯦꯟ ꯄꯦꯜꯍꯧꯗ꯭ꯔꯦ꯫ 25 ꯑꯣꯚꯔꯁ ꯀꯝꯄ꯭ꯂꯤꯠ ꯑꯣꯏꯔꯕ ꯃꯇꯨꯡꯗ ꯑꯄꯨꯟꯕ ꯁ꯭ꯀꯣꯔ 137꯫ ꯊꯣꯏꯕꯁꯨ ꯌꯥꯏꯌꯦ꯫ ꯑꯣꯚꯔ ꯃꯉꯥ꯫ ꯑꯣꯚꯔ ꯃꯉꯥ ꯈꯛꯇꯪ ꯉꯥꯏꯁꯜꯂꯦ꯫ ꯂꯣꯏꯔꯝꯗꯥꯏꯅꯤ꯫ ꯑꯣꯚꯔ ꯃꯉꯥ ꯋꯥꯠꯂꯤ꯫ ꯂꯣꯏꯔꯝꯗꯥꯏꯒꯤ ꯈꯦꯂꯥꯅꯤ ꯃꯌꯥꯝ꯫ ꯑꯃꯅꯤ ꯂꯧꯅꯗꯤ ꯌꯥꯔꯣꯏ꯫ ꯀꯂꯥꯁꯣꯔꯥꯒꯤ 30 ꯕꯣꯜꯗ 71 ꯔꯟ ꯃꯣꯗꯦꯜ ꯁ꯭ꯀꯨꯜ ꯃꯅꯥꯛꯀꯤ ꯐꯤꯜꯗ ꯁꯥꯟꯅꯔꯤꯕ ꯈꯦꯂꯥꯅꯤ꯫ ꯑꯣꯚꯔ 25 ꯈꯛ ꯂꯣꯏꯔꯕꯣ? ꯑꯣꯚꯔ ꯃꯉꯥ ꯈꯛꯇꯪ ꯉꯥꯏꯁꯜꯂꯦ꯫ ꯇꯥꯔꯒꯦꯠꯅ 208ꯅꯤ꯫ ꯕꯁ, six. Six, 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 six. Batting ꯇꯧꯔꯤꯁꯦ ꯁꯤꯈꯩ ꯁꯦꯡꯅꯕꯨꯗꯤ ꯎꯔꯝꯃꯔꯣꯏ꯫ ꯑꯩꯈꯣꯏꯒꯤ ꯗꯥꯛꯇꯔ ꯒꯧꯔꯤꯅꯤ꯫ ꯃꯥꯅ ꯁꯤꯛꯁ ꯑꯃꯒ ꯌꯥꯝ ꯐꯖꯅ ꯊꯣꯝꯈ꯭ꯔꯦ꯫ ꯗꯥꯛꯇꯔ ꯒꯧꯔꯤꯅꯤ ꯕꯦꯇꯤꯡ ꯄꯥꯏꯔꯤꯁꯦ꯫ ꯃꯊꯪꯒꯤ ꯇ꯭ꯔꯥꯏ ꯇꯧꯕ ꯃꯥ ꯃꯊꯪꯒꯤꯗꯤ ꯑꯣꯏꯍꯧꯗ꯭ꯔꯦ꯫ ꯕꯥꯏꯗ ꯆꯦꯟꯈ꯭ꯔꯦ꯫ Wide plus 1. 145. ꯑꯁꯤꯒꯤ ꯈꯦꯂꯥꯁꯦ ꯑꯩꯈꯣꯏꯒꯤ ꯕꯥꯏꯕꯥꯒꯤ ꯁꯨꯝ ꯍꯔꯥꯎꯕꯒꯤ ꯐꯖꯔꯤ, ꯐꯖꯔꯤ꯫ ꯑꯗꯨꯝ ꯁꯥꯟꯅꯅꯔꯤ꯫ ꯊꯣꯏꯕꯒꯤ ꯆꯥꯟꯁꯦꯁ ꯅꯛꯁꯤꯜꯂꯛꯂꯤ꯫ ꯈꯦꯂꯥꯁꯦ ꯌꯥꯝ ꯏꯟꯇꯔꯦꯁꯇꯤꯡꯅꯤ꯫ ꯑꯣꯚꯔ ꯃꯉꯥ ꯈꯛꯇꯪ ꯉꯥꯏꯔꯦ꯫ 28 ꯕꯣꯜ, 63 ꯔꯟ꯫ ꯋꯥꯎ꯫ ꯖꯩ꯫ ꯑꯃꯨꯛꯀꯁꯨ ꯁꯤꯛꯁ ꯑꯃꯒ꯫ ꯁꯤꯛꯁ, ꯁꯤꯛꯁꯅ ꯋꯥꯏ ꯆꯥꯏꯈ꯭ꯔꯦ꯫ ꯐꯖꯔꯤ, ꯐꯖꯔꯤ꯫ ꯏꯔꯥꯡꯁꯦ ꯄꯪꯆꯣꯞ ꯆꯣꯞ ꯑꯣꯏꯗꯣꯔꯤ꯫ ꯕꯥꯎꯁꯦ 10 ꯄꯩꯁꯥ ꯂꯥꯛꯑꯦ꯫ 1 ꯄꯩꯁꯥꯗ ꯂꯩꯔꯝꯕꯅꯤ, 10 ꯄꯩꯁꯥ ꯂꯥꯛꯑꯦ꯫ ꯊꯥꯗꯣꯛꯅꯤꯡꯕ ꯀꯥꯡꯕꯨ ꯊꯥꯗꯣꯛꯍꯧꯔꯣ꯫ ꯑꯃꯨꯛꯀꯁꯨ ꯋꯥꯏꯗ ꯑꯃꯒ, ꯑꯄꯨꯟꯕ ꯔꯟ 153꯫ ꯏꯔꯥꯡ ꯑꯃꯅꯤ꯫ ꯊꯣꯏꯕꯩ ꯆꯥꯟꯁꯦꯁꯁꯦ ꯈꯔ ꯈꯔ ꯃꯃꯥꯏ ꯈꯔ ꯈꯔ ꯂꯩꯁꯜꯂꯛꯏ꯫ ꯑꯥꯏ꯫ 154 runs. ꯑꯩꯗꯤ ꯁꯨꯃꯥꯏꯅ ꯂꯥꯞꯅ ꯂꯪꯉꯒꯅꯦ, ꯁ꯭ꯇꯝꯄꯤꯡ ꯇꯧꯕꯁꯦ, ꯕꯣꯜ ꯇꯧꯕꯁꯦ ꯀꯩꯅꯣ, ꯁꯣꯔꯤ, ꯍꯣꯏꯅꯦ꯫ ꯑꯁꯤ ꯋꯥꯏꯗ ꯑꯃꯒ ꯂꯣꯏꯅꯅ 155꯫ ꯑꯦꯛꯁꯇ꯭ꯔꯥꯒꯤꯗꯤ ꯑꯗꯨꯝ ꯃꯥꯟꯅꯔꯞ ꯂꯥꯛꯑꯦ꯫ 44 ꯔꯟꯁ ꯑꯦꯛꯁꯇ꯭ꯔꯥ ꯄꯤꯔꯦ꯫ ꯃꯣꯏꯒꯤ ꯑꯍꯥꯟꯕꯗꯅ 51 ꯄꯤꯔꯝꯕꯅꯤ꯫ ꯑꯁ, ꯚꯦꯔꯤ ꯒꯨꯗ꯫ ꯑꯃꯨꯛꯀꯁꯨ ꯔꯟ ꯑꯃꯒ꯫ ꯆꯦꯟꯕ ꯋꯥꯔꯦ ꯑꯃ꯫ 156꯫ ꯐꯖꯩ꯫ ꯁꯤꯛꯁ꯫ ꯐꯖꯩ꯫ ꯌꯥꯝꯅ ꯐꯖꯅ ꯒꯧꯔꯤꯅ ꯑꯃꯨꯛ ꯁꯤꯛꯁ ꯑꯃꯒ ꯂꯣꯏꯅꯅ ꯑꯄꯨꯟꯕ ꯁ꯭ꯀꯣꯔ ꯃꯌꯥꯝ ꯀꯦꯆ ꯑꯣꯛꯄꯗ ꯕꯥꯎꯟꯗ꯭ꯔꯤꯗ ꯇꯆ ꯇꯧ ꯂꯩꯔꯝꯃꯦ꯫ 162꯫ ꯁꯤꯛꯁ ꯑꯣꯏꯔꯦ꯫ 46 ꯔꯟꯇ ꯉꯥꯏꯔꯦ꯫ ꯕꯣꯜ 25ꯗ꯫ ꯍꯧꯖꯤꯛꯇꯤ ꯑꯃꯨꯛ ꯀꯩꯅꯣ ꯂꯩꯔꯝꯃꯦ꯫ ꯐꯖꯅ꯫ ꯑꯣ, ꯇꯥꯔꯦ꯫ ꯇꯥꯔꯦ꯫ ꯐꯖꯔꯦ, ꯐꯖꯔꯦ꯫ ꯏꯪꯅ ꯁꯥꯟꯅꯕꯤꯌꯨ꯫ ꯍꯣꯞ ꯀꯥꯏꯕ ꯌꯥꯗꯦ꯫ ꯕꯣꯜ 24ꯗ ꯔꯟ 36꯫ ꯌꯥꯏ, ꯌꯥꯏ, ꯌꯥꯏ꯫ ꯄꯨꯔꯥ ꯂꯥꯁ ꯂꯣꯏꯔꯝꯗꯥꯏ ꯌꯥꯝ ꯅꯨꯡꯉꯥꯏ꯫ ꯁꯣꯔꯤ, ꯕꯣꯜ 24ꯗ ꯔꯟ 46꯫ ꯃꯥ, ꯁꯤꯗꯤ ꯈꯥꯏꯕꯣꯛꯅꯤ꯫ ꯈꯥꯏꯕꯣꯛꯅꯤ꯫ ꯑꯍꯟ ꯁꯥꯎꯒꯠꯄꯤꯒꯅꯨ꯫ ꯈꯇꯥꯗꯤ ꯂꯦꯡꯗꯦ, ꯆꯤꯟ ꯂꯦꯡꯉꯁꯨ꯫ ꯁꯤꯛꯁ ꯌꯥꯝ ꯃꯊꯧ ꯇꯥꯔꯦ ꯍꯧꯖꯤꯛ꯫ ꯑꯗꯨ ꯍꯧꯅꯕꯤꯅꯤ꯫ ꯑꯩꯁ, ꯂꯪꯕ ꯃꯤꯁꯨ ꯐꯖ ꯂꯪꯉꯦ, ꯊꯣꯝꯕ ꯃꯤꯁꯨ ꯐꯖ ꯊꯣꯝꯃꯦ꯫ ꯐꯣꯔ, ꯐꯣꯔ ꯊꯥꯗꯣ꯫ DRM꯫ 163 run. ꯏꯌꯥꯝꯕ ꯙꯅꯟꯖꯌꯅ ꯃꯥꯏ ꯀꯤꯄꯤꯡꯒ ꯆꯠꯅꯔꯦꯕ, ꯕꯣꯜ ꯀꯦꯁ ꯀꯦꯁ ꯆꯠꯂꯝꯃꯒ꯫ ꯑꯗꯨ ꯃꯤꯅꯗꯤ ꯎꯞꯄ ꯌꯥꯎꯁꯤꯒꯗ꯫ ꯐꯥꯔꯣꯏ ꯌꯥꯎꯁꯤꯒꯗ꯫ ꯅꯨꯡꯁꯥ ꯃꯉꯥꯜꯗ ꯐꯖꯅ ꯇꯣꯡꯍꯜꯂꯒ ꯎꯞꯄꯤꯅꯤ꯫ ꯑꯣꯚꯔ ꯈꯨꯗꯤꯡꯒꯤꯅꯦ, ꯁꯤꯛꯁ ꯑꯅꯤ ꯑꯍꯨꯝ ꯈꯛꯇꯪ ꯍꯥꯞꯄꯗꯅꯦ꯫ ꯆꯥꯟꯁ ꯂꯩꯔꯤꯅꯦ, ꯔꯟ 11 ꯍꯥꯞꯄꯅꯦ ꯐꯨꯗꯣꯏꯁꯦ, 12 ꯐꯥꯗꯦꯕ꯫ ꯃꯥ ꯕꯣꯜ ꯃꯌꯥꯝ ꯂꯪꯉ ꯃꯥꯏ꯫ ꯃꯥꯏ ꯂꯤꯃꯤꯠ ꯀ꯭ꯔꯣꯁ ꯇꯧꯔꯕ꯭ꯔꯥ ꯈꯪꯗꯦꯅꯦ꯫ ꯃꯥꯗꯤ ꯂꯪꯉꯤ ꯐꯖꯅ꯫ ꯃꯣꯏꯁꯨ ꯄꯥꯜꯂꯤꯅꯦ꯫ ꯌꯥꯏꯗ꯫ ꯒꯣꯔꯤꯁꯨ ꯁꯥꯟꯅꯔ, ꯁꯥꯟꯅꯔ꯫ ꯒꯣꯔꯤ ꯑꯗꯨꯝ ꯑꯦꯛꯇꯤꯚ ꯀꯥꯡꯕꯨꯅꯦ ꯁꯨꯝ꯫ ꯁꯥꯟꯅꯕꯅꯤ, ꯁꯥꯟꯅꯕꯅꯤ꯫ ꯀ꯭ꯔꯤꯀꯦꯠ ꯅꯠꯇ꯭ꯔꯁꯨ ꯑꯃ ꯅꯠꯇ꯭ꯔ ꯑꯃ ꯑꯗꯨꯝ꯫ ꯐꯤꯖꯤꯀꯦꯜꯗ ꯐꯤꯠ ꯑꯣꯏꯗꯕ ꯋꯥꯅꯦꯗ꯫ ꯍꯥ? ꯐꯤꯖꯤꯀꯦꯜꯗꯕꯨ ꯐꯤꯠ ꯑꯣꯏꯗꯕ ꯋꯥꯅꯦꯗ꯫ ꯃꯥꯁꯦ ꯕꯣꯁꯀꯥꯅꯦꯕ꯫ ꯑꯥꯏ꯫ ꯍꯧꯖꯤꯛꯇꯤ ꯑꯩꯈꯣꯏ ꯍꯧꯖꯤꯛ ꯃꯇꯝꯗ ꯀꯃꯥꯏꯅ ꯑꯣꯏꯔꯅꯤ? ꯑꯩꯈꯣꯏꯅ ꯆꯥꯔꯤ ꯊꯛꯏ ꯃꯌꯥꯝꯁꯤꯗꯤ꯫ ꯆꯥꯔꯦ, ꯑꯦꯛꯁꯔꯁꯥꯏꯁ ꯂꯩꯇꯦꯗ꯫ ꯑꯗꯨꯅꯦ꯫ ꯑꯝꯐꯥꯎ ꯂꯩꯇꯦ ꯑꯦꯛꯁꯔꯁꯥꯏꯁ꯫ ꯁꯤꯅ ꯁꯣꯏꯔꯤꯅꯤ꯫ ꯐꯖꯩ, ꯇꯣꯠꯈ꯭ꯔꯦ꯫ ꯑꯩꯃꯥ, ꯉꯥꯏ ꯂꯩꯅꯤ꯫ ꯆꯦꯟꯁꯤꯜꯂ ꯑꯣꯛꯄꯗ꯫ ꯐꯖꯩ, ꯐꯖꯩ꯫ ꯌꯧꯕ ꯌꯧꯗꯕ ꯕꯣꯜ ꯄꯥꯟꯕꯁꯦ ꯌꯦꯡ ꯅꯨꯡꯉꯥꯏꯕ꯫ 165 run. Over ꯀꯌꯥ ꯋꯥꯠꯂꯤꯒꯦ? ꯑꯣꯚꯔ꯫ ꯑꯣ, ꯃꯃꯥꯡꯗ ꯈꯔ ꯃꯥꯡꯍꯟꯈ꯭ꯔꯦ꯫ ꯍꯧꯖꯤꯛ ꯁꯥꯟꯅꯩ ꯁꯨꯃꯥꯏꯅ ꯗꯣꯝ ꯗꯥꯝ ꯗꯣꯝ ꯗꯥꯝ ꯈꯔ ꯁꯥꯟꯅꯔꯁꯦ꯫ ꯉꯁꯥꯏꯅ ꯃꯔꯛꯇ꯫ 28. ꯃꯔꯛꯇ ꯑꯗꯨꯒ ꯅꯨꯡꯉꯥꯏ꯫ ꯕꯣꯜ ꯆꯥꯈ꯭ꯔꯦ ꯑꯗꯩ꯫ ꯋꯥꯏꯗ ꯑꯃꯒ ꯂꯣꯏꯅꯅ 166꯫ 166 ꯁꯨꯔꯦ꯫ ꯇꯥꯔꯒꯦꯠꯅ 208ꯅꯤ, 208ꯅꯤ꯫ ꯅꯣꯏ ꯃꯦꯟ ꯑꯣꯐ the ꯃꯦꯆꯇꯤ ꯁꯤꯗ ꯂꯩꯔꯦ꯫ ꯃꯥ ꯐꯖ ꯁꯥꯟꯅꯩꯅꯦ꯫ ꯃꯕꯨꯛ ꯀꯪꯉꯝ꯫ ꯊꯣꯝꯕꯩꯗꯤ ꯃꯥ ꯀ꯭ꯔꯤꯀꯦꯠ ꯍꯥꯏ ꯃꯕꯨꯛ ꯀꯪꯕ ꯃꯤ꯫ ꯃꯕꯨꯛ ꯊꯪꯕ ꯃꯤ꯫ ꯋꯥꯅꯤ ꯈꯔ, ꯃꯁꯥꯗꯣ ꯆꯥꯎꯔꯅꯤ꯫ ꯑꯇꯩ ꯁꯨꯝ ꯌꯦꯡ, ꯉꯁꯥꯏ ꯁꯥꯟꯅꯩꯁꯤꯡꯁꯦ꯫ ꯃꯥꯅ ꯐꯣꯝ ꯏꯇꯥ ꯇꯥꯏꯅꯦ꯫ ꯐꯣꯝ ꯇꯥꯏ, ꯐꯣꯝ ꯇꯥꯏ꯫ ꯃꯥ ꯐꯖꯅ ꯁꯥꯟꯅꯩꯌꯦꯕ꯫ ꯑꯃꯈꯛ ꯗꯥꯎ ꯌꯥꯅ ꯁꯤꯛꯁ ꯊꯣꯝꯃꯨ ꯍꯥꯏꯗꯨꯅ, ꯑꯗꯨꯅ ꯋꯥꯔꯤ ꯑꯃ ꯆꯠꯈ꯭ꯔꯦꯗꯅ꯫ ꯃꯥꯏꯁꯦ ꯗꯥꯎꯒꯤ ꯅꯠꯇ꯭ꯔꯦꯕ, ꯃꯥ ꯐꯖꯅ ꯁꯥꯟꯅꯩꯌꯦꯕ꯫ ꯃꯥꯁꯦ ꯕꯣꯜ ꯈꯨꯗꯤꯡꯅꯤ ꯃꯥ ꯍꯥꯏꯔꯤꯁꯦ꯫ ꯐꯖꯅ ꯄꯥꯟꯕ, ꯇꯞꯅ ꯄꯥꯟꯕ, ꯑꯗꯨ ꯈꯛꯇꯒꯤ ꯋꯥꯔꯤꯅꯦ꯫ ꯌꯥꯝ ꯐꯖꯔꯤ꯫ ꯑꯩ ꯋꯥꯏꯠ ꯅꯠꯇ꯭ꯔꯥ? ꯋꯥꯏꯠ, ꯋꯥꯏꯠ꯫ 170. ꯍꯟꯗꯛ ꯑꯃ ꯌꯩꯈ꯭ꯔꯅꯤ꯫ ꯐ꯭ꯔꯤ ꯍꯤꯠ ꯑꯃꯒ ꯂꯩꯔꯦ, ꯅꯣ ꯕꯣꯜ꯫ ꯌꯦꯡ ꯅꯨꯡꯉꯥꯏꯔꯦ ꯃꯣꯏꯅꯤ꯫ ꯋꯥꯔꯦ꯫ ꯋꯥꯔꯦ꯫ ꯆꯦꯜꯂꯛꯀꯅꯨ ꯅꯈꯣ꯫ ꯆꯦꯜꯂꯛꯀꯗ꯭ꯔꯥ? ꯊꯣꯝꯃꯨ, ꯊꯣꯝꯃꯨ, ꯆꯦꯟꯗ꯭ꯔꯦ, ꯅꯪ ꯋꯥꯔꯦ, ꯊꯣꯝꯃꯨ꯫ ꯐꯝꯈꯔꯦ꯫ ꯁꯤꯐꯝꯅꯤ꯫ ꯂꯣꯏꯔꯦ꯫ ꯑꯣꯚꯔ 35ꯒ ꯂꯥꯎ꯫ ꯂꯨꯄꯥ 500 ꯄꯤꯒꯦ꯫ 5ꯗ ꯏꯜꯂꯣ꯫ ꯑꯣꯚꯔ ꯑꯅꯤꯇ ꯉꯥꯏꯔꯦ꯫ 28 ꯀꯝꯄ꯭ꯂꯤꯠ ꯑꯣꯏꯔꯦ꯫ ꯑꯄꯨꯟꯕ ꯔꯟ ꯀꯃꯤꯇꯤ ꯀꯅꯥꯅꯣ? 172꯫ ꯏꯃꯥꯏ ꯄꯦꯝꯃ, 172꯫ ꯁꯣꯝꯗ ꯀꯟꯗ 70 ꯑꯣꯏꯗꯤ 100, 30, 70, 36 ꯋꯥꯠꯂꯤ꯫ 36ꯇꯨꯒ꯫ 36 ꯑꯣꯏꯔ ꯇꯥꯏ ꯑꯣꯏꯗꯣꯏꯅꯦꯕ꯫ ꯊꯥꯔꯛꯑꯣ ꯍꯧꯖꯤꯛꯅ꯫ ꯍꯧꯖꯤꯛꯅ 12꯫ 12ꯗ 12 ꯕꯣꯜꯗ 36꯫ 36ꯅꯦ꯫ 12 ꯕꯣꯜꯗ 36꯫ ꯇꯤꯟ ꯔꯟ ꯇꯧꯅ ꯂꯧ ꯇꯥꯕ꯫ ꯇꯤꯟ꯫ ꯔꯟ ꯑꯍꯨꯝ ꯑꯍꯨꯝ ꯂꯧꯕ ꯀꯥꯏꯁꯦ꯫ ꯆꯠꯈ꯭ꯔꯦ, ꯑꯃ ꯆꯠꯈ꯭ꯔꯦ꯫ ꯕꯣꯜ ꯑꯃ ꯆꯠꯈ꯭ꯔꯦ꯫ ꯁꯤꯛꯁ ꯑꯃ꯫ ꯃꯥ ꯈꯪꯉꯦ ꯄꯣꯔꯅꯦꯅ꯫ ꯃꯗꯨ ꯀꯩꯁꯨꯝ ꯅꯠꯇꯦ, ꯁꯤꯛꯁ ꯇꯔꯨꯛ ꯈꯛꯇꯅꯤ ꯃꯊꯧ ꯇꯥꯔꯤꯁꯦ꯫ ꯑꯣꯚꯔ ꯀꯌꯥ ꯂꯪꯉꯒꯦ, ꯎꯀꯦꯟꯁꯦ? ꯎꯀꯦꯟ, ꯑꯣꯚꯔ ꯀꯌꯥ ꯂꯪꯉꯒꯦ ꯃꯥꯅ? ꯃꯥ ꯄꯪꯂꯪꯗ ꯂꯪꯉꯤꯅꯦ, ꯈꯔ ꯌꯦꯡꯉꯨꯅꯦ꯫ ꯍꯥꯏꯐꯦꯠꯇꯤ ꯂꯪꯈ꯭ꯔꯦ꯫ ꯃꯈꯥꯗ ꯈꯦꯠꯂꯦ꯫ ꯕꯣꯜꯁꯦ ꯃꯥꯏ ꯃꯐꯝ ꯂꯣꯏꯔꯦ, ꯌꯥꯔꯦ꯫ ꯚꯥꯎ 0ꯗ ꯆꯠꯈ꯭ꯔꯦ꯫ ꯑꯦ, ꯁꯣꯀꯥ ꯑꯅꯤ ꯈꯛꯀ ꯑꯍꯨꯝ ꯈꯛꯀ ꯂꯥꯛꯑꯗꯤ ꯑꯃꯨꯛ ꯆꯥꯟꯁ ꯑꯃ ꯂꯩ꯫ ꯌꯥꯗ꯭ꯔꯦ꯫ ꯌꯥꯗ꯭ꯔꯦ, ꯌꯥꯗ꯭ꯔꯦ꯫ ꯑꯣꯚꯔ ꯑꯃꯗ ꯄꯨꯔꯥ 37 ꯐꯨꯔꯛꯄ ꯀꯥꯏꯁꯦ ꯑꯉꯥꯡ ꯃꯆꯥ ꯋꯥꯔꯤꯗꯤ ꯅꯠꯇꯦ꯫ ꯌꯥꯔꯣꯏ, ꯌꯥꯔꯣꯏ꯫ ꯂꯣꯏꯔꯦꯅꯦ, ꯈꯦꯂꯥ ꯂꯣꯏꯔꯦꯅꯦ꯫ ꯑꯗꯨꯃꯛꯄꯨ ꯐꯔꯦ꯫ ꯐꯔꯦ ꯀꯩꯅꯣ ꯍꯥꯏꯗꯨꯒ ꯔꯟ ꯔꯦꯠꯇꯣ ꯈꯔꯗꯤ ꯐꯖꯈ꯭ꯔꯦꯅ꯫ ꯑꯌꯥ, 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 ꯃꯤꯁ ꯆꯠꯈ꯭ꯔꯦ꯫ ꯊꯣꯏꯊꯣꯏꯒ ꯀꯩꯅꯣꯒꯁꯨ ꯂꯩꯔꯝꯕꯅꯤꯅꯦ꯫ ꯍꯧꯒꯠ ꯌꯥꯔꯦ꯫ ꯃꯤ ꯑꯃꯈꯛ ꯏꯟꯖꯔ ꯑꯣꯏꯍꯜꯂꯒ ꯑꯉꯥꯡ ꯊꯥꯖꯤꯜꯂꯨꯅꯦ꯫ ꯀꯅꯥ ꯂꯩꯔꯤꯒꯦ? ꯕꯦꯠꯁꯃꯦꯟ ꯀꯅꯥ ꯂꯩꯔꯤꯒꯦ ꯑꯇꯩ? ꯕꯕꯥ꯫ ꯑꯁꯤ ꯈꯔ ꯃꯃꯥꯡꯗꯅ ꯐꯨꯒꯠꯂꯝꯃꯗꯤ ꯌꯥꯗꯕꯅꯤ꯫ ꯑꯁꯤ ꯂꯥꯁ, ꯐꯥꯔꯁꯇ ꯈꯔ ꯑꯜꯂꯨ ꯐꯜꯂꯨ ꯂꯥꯁ ꯑꯣꯚꯔ꯫ ꯔꯟ ꯍꯥꯏꯔꯣꯏ꯫ ꯕꯤ ꯇꯤꯝꯅ ꯒꯨꯁ ꯄꯤꯖꯈ꯭ꯔꯦ, ꯔꯟ ꯍꯥꯏꯒꯅꯨ ꯍꯥꯏꯅ꯫ ꯊꯣꯏꯔꯦ ꯍꯥꯏꯔꯛꯑꯒꯦ꯫ ꯑꯦ, ꯐꯨꯔꯣ! ꯀꯩꯅꯣ ꯍꯧꯖꯤꯛꯀꯤꯗꯨꯒ? ꯌꯥꯗꯦꯍꯦ, ꯁꯣꯀꯥ 5 ꯍꯧꯖꯤꯛ꯫ ꯂꯣꯏꯔꯦꯅꯦ, ꯄꯣꯔꯦꯅꯦ꯫ ꯊꯣꯝꯃꯝꯃꯣ ꯑꯗꯨꯏꯁꯨ, ꯅꯪꯒꯤ ꯑꯉꯝꯕ ꯊꯣꯝꯃꯝꯃꯣ, ꯂꯣꯏꯔꯦꯅꯦ꯫ ꯄꯣ ꯂꯣꯏꯔꯦ, ꯀꯩꯗꯧꯗꯣꯏ? ꯍꯣꯏ! ꯐꯖꯩ, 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 ꯍꯧꯖꯤꯛꯀꯤꯗꯣ ꯐꯖꯩꯅꯦ꯫ ꯌꯥꯔꯦ, ꯌꯥꯔꯦ, ꯌꯥꯏꯕꯣ꯫ ꯌꯧꯕ ꯌꯧꯗꯕ ꯃꯥ ꯄꯣꯁ ꯇꯥꯏ꯫ ꯋꯥ꯫ ꯃꯊꯪꯒꯤ ꯕꯦꯠꯁꯃꯦꯟ ꯀꯨꯝꯅꯤꯡꯉꯤꯕꯅꯦ? ꯍꯥ? ꯃꯤꯁꯇꯔ ꯔꯥꯖꯤꯕ ꯌꯥꯝꯅ ꯆꯥꯎꯕ ꯍꯣꯞꯀ ꯂꯣꯏꯅꯅ ꯆꯦꯟꯁꯤꯜꯂꯤ꯫ ꯃꯥ ꯈꯪꯗꯤ ꯈꯪꯉꯤꯅꯤ, ꯁꯨꯡꯁꯣꯏ ꯁꯣꯏꯗꯅ ꯄꯣꯗꯣꯔꯦ ꯍꯥꯏꯁꯦ꯫ ꯃꯥꯅ ꯁꯤꯛꯁꯁꯦ ꯃꯃꯥꯡꯉꯣ ꯃꯅꯤꯡꯉꯣ ꯇꯧꯔ ꯊꯣꯝꯃꯁꯨ ꯀꯥꯟꯅꯔꯣꯏ꯫ ꯅꯣ ꯕꯣꯜ 15ꯃꯨꯛ ꯂꯪꯉꯣ ꯍꯥꯏꯌꯨ꯫ ꯑꯌꯥ꯫ ꯕꯣꯜꯗꯤ ꯌꯦꯡꯉꯨꯗꯅ꯫ ꯂꯣꯏꯔꯦ ꯈꯦꯂꯥ꯫ ꯏꯪꯉꯦꯅꯦ, ꯑꯩꯁꯨ ꯉꯁꯥꯏꯅ ꯁꯥꯔꯝꯃꯤ, ꯍꯧꯖꯤꯛ ꯏꯪꯁꯤꯜꯂꯦ꯫ ꯑꯦ, ꯂꯣꯏꯔꯦ꯫ ꯑꯩꯈꯣꯏ ꯈꯦꯂꯥ ꯂꯣꯏꯔꯦ꯫ ꯈꯦꯂꯥ ꯂꯣꯏꯔꯦ꯫ ꯑꯔꯣꯏꯕ ꯕꯣꯜ꯫ ꯇꯤꯝ ꯑꯦꯅ ꯊꯣꯏꯈ꯭ꯔꯦ꯫ ꯑꯣꯝꯁꯤꯟꯈꯔꯦꯅꯦ꯫ ꯍꯨꯠꯆꯤꯟꯅ ꯍꯥꯠꯈꯤꯗꯣꯔꯦ꯫ Six, six, six. ꯕꯣꯜꯁꯦ ꯑꯃ ꯍꯦꯛ ꯑꯃꯕꯨ ꯍꯦꯛ ꯊꯦꯡꯍꯧꯗꯦꯗ ꯃꯥꯁꯨ꯫ ꯐꯖꯈ꯭ꯔꯦ꯫ ꯆꯣꯞꯇꯦ, ꯆꯣꯞꯇꯦ꯫ ꯄꯣꯔꯁꯨ ꯌꯥꯝ ꯆꯣꯞꯇ꯭ꯔꯦ꯫ ꯄꯣꯕ ꯊꯣꯏꯕꯗꯨꯗꯤ ꯅꯨꯡꯉꯥꯏꯕꯒꯤ ꯁꯥꯟꯅꯕꯅꯤꯅ, ꯀꯩꯁꯨ ꯈꯟꯗꯣꯛꯄꯤꯒꯅꯨ꯫ ꯑꯗꯨ ꯄꯪꯆꯣꯞ ꯆꯣꯞꯅꯗꯤ ꯄꯣꯕꯗꯤ ꯀꯧꯗꯦ꯫ ꯌꯥꯝꯅ ꯍꯩꯁꯤꯡꯅ ꯌꯥꯝꯅ ꯐꯖꯅ ꯁꯥꯟꯅꯈꯤ꯫ ꯕꯤ ꯇꯤꯝꯁꯨ ꯑꯔꯣꯏꯕ ꯍꯩꯁꯤꯡꯕ ꯊꯧꯅꯥ ꯂꯤꯡꯖꯦꯜ ꯄꯨꯊꯣꯛꯇꯨꯅ ꯉꯁꯤꯒꯤ ꯑꯦ ꯇꯤꯝꯕꯨ ꯃꯥꯏꯊꯤꯕ ꯄꯤꯒꯦ ꯍꯥꯏꯗꯨꯅ ꯍꯣꯠꯅꯔꯝꯕꯅꯤ꯫ ꯑꯗꯨꯕꯨ ꯂꯥꯏꯕꯛ ꯊꯤꯕꯗꯤ